ꯈꯣꯠꯄ ꯍꯥꯏꯕꯁꯦ, ꯑꯩꯈꯣꯏꯒꯤ ꯖꯥꯇꯤ ꯑꯇꯣꯞꯄꯗ ꯀꯀꯥ ꯌꯥꯏꯃꯕꯨꯗꯤ ꯌꯥꯎꯔꯦ꯫ ꯃꯅꯤꯄꯨꯔꯒꯤ ꯆꯠꯄꯅꯤꯀꯣ꯫ ꯃꯅꯤꯄꯨꯔꯒꯤ ꯆꯠꯄꯗꯨ ꯖꯥꯇꯤ ꯑꯇꯣꯞꯄꯗꯤ ꯀꯗꯥꯏ ꯆꯠꯈ꯭ꯔꯒꯦꯕ? CSO ꯑꯇꯣꯞꯄꯗ ꯂꯩꯔꯤꯕ ꯃꯅꯤꯄꯨꯔꯒꯤꯗꯃꯛ ꯆꯠꯄꯅꯦ꯫ ꯃꯅꯤꯄꯨꯔꯒꯤꯗꯃꯛ ꯆꯠꯄꯁꯦ, ꯃꯅꯤꯄꯨꯔꯒꯤ ꯋꯥꯔꯦꯞꯁꯤꯕꯨ ꯂꯩꯔꯤꯕ ꯂꯨꯞ ꯑꯃꯈꯛꯇꯪꯅ ꯂꯧꯒꯗ꯭ꯔꯕ? ꯀꯅꯥꯁꯨ ꯑꯃꯁꯨ ꯑꯃꯁꯨ ꯁꯞꯄꯣꯔꯠ ꯇꯧꯅꯗꯕ꯫ ꯍꯥꯏꯔꯨꯔꯒ ꯅꯪꯅ ꯀꯔꯤ ꯈꯪꯒꯦ? ꯈꯪꯕꯒꯤ ꯍꯥꯏꯕꯅꯤꯅ꯫ ꯃꯣꯏꯅ ꯑꯩꯉꯣꯟꯗ ꯆꯠ ꯆꯠ ꯉꯥꯡꯅꯤꯡ ꯉꯥꯡꯁꯅꯨ, ꯑꯩꯗꯤ ꯀꯔꯤꯁꯨ ꯇꯥꯕꯤꯔꯣꯏ꯫ ꯆꯠ ꯆꯠꯁꯨ ꯉꯥꯡꯕꯤ, ꯑꯩꯗꯤ ꯁꯨꯛꯇꯥ ꯇꯥꯔꯣꯏ꯫ ꯑꯋꯥꯡ ꯅꯣꯡꯄꯣꯛꯇ ꯅꯨꯡꯁꯥ ꯑꯃ, ꯂꯥꯏꯌꯟ ꯑꯃ ꯇꯨꯝꯃꯒ ꯂꯩꯕꯅꯦ, ꯑꯗꯨꯕꯨ ꯍꯧꯗꯣꯛꯎꯅꯨ ꯍꯥꯏꯌꯦꯕ꯫ ꯂꯥꯏꯌꯟꯗꯣ ꯑꯩꯈꯣꯏꯗꯤ ꯌꯥꯎꯗꯕ꯭ꯔꯥꯕ? ꯂꯥꯏꯌꯟꯗꯣ ꯃꯩꯇꯩ ꯈꯛꯇꯔꯥꯕ? ꯑꯩꯈꯣꯏꯁꯨ ꯂꯥꯏꯌꯟ ꯑꯣꯏꯔꯝꯕ ꯌꯥꯏꯅ꯫ ꯃꯩꯇꯩꯒꯤ ꯃꯌꯥꯝꯕꯅꯤ ꯍꯥꯏꯔꯝꯕ ꯅꯠꯇ꯭ꯔꯣ? ꯂꯥꯏꯌꯟ ꯑꯣꯏꯔꯝꯕ ꯌꯥꯏ꯫ ꯑꯗꯨꯉꯩꯒꯤ ꯅꯤꯡꯊꯧꯗꯨꯅ ꯑꯩꯈꯣꯏꯒꯤ ꯃꯩꯇꯩ ꯄꯥꯉꯜꯁꯤꯡꯕꯨ, ꯃꯨꯁꯂꯤꯝ ꯍꯥꯏꯕ ꯇꯥꯔꯦ ꯃꯇꯝꯗꯨꯗ, ꯃꯣꯏꯅ ꯀꯧꯔꯒ ꯂꯥꯟ ꯌꯥꯎꯍꯜꯂꯒ ꯆꯠꯈꯤꯒꯅꯨ ꯍꯥꯏꯅ ꯊꯝꯕꯁꯦ, ꯅꯤꯡꯊꯧꯗꯨꯅ ꯃꯣꯏ ꯂꯩꯔꯒ ꯑꯐꯕ ꯂꯩꯔꯛꯀꯅꯤ ꯍꯥꯏꯅ ꯈꯟꯕꯒꯤꯗꯃꯛꯇ ꯊꯝꯃꯝꯒꯅꯦꯕ꯫ CSO ꯈꯔꯗꯤ ꯂꯩꯌꯦꯕ, ꯎꯅꯕ ꯐꯥꯎꯁꯨ ꯐꯪꯗꯕ꯫ ꯑꯗꯨꯅ ꯑꯃꯨꯛꯀ ꯚꯣꯠ ꯂꯦꯞꯄꯛꯇꯣꯏꯅꯦꯕꯀꯣ꯫ ꯃꯥꯅ ꯚꯣꯠ ꯂꯦꯞꯄꯛꯇꯣꯏꯅꯦꯕ꯫ ꯑꯗꯨ ꯃꯥꯅ MLA ꯑꯣꯏꯔꯒ ꯉꯁꯥꯏꯒꯤ ꯃꯥꯅ ꯐꯠꯇꯦ, ꯐꯠꯇꯦ ꯍꯥꯏꯔꯝꯕ ꯄꯣꯂꯤꯇꯤꯁꯤꯌꯟꯁꯤꯡꯗꯤ ꯃꯥꯅ ꯍꯦꯟꯗꯣꯏ꯫ ꯍꯟꯗꯛꯁꯦ ꯑꯉꯛ ꯑꯉꯛꯄ ꯊꯧꯗꯣꯛ ꯌꯥꯝ ꯊꯣꯛꯑꯦ꯫ ꯀꯩꯅꯣꯒꯤ ꯑꯩꯈꯣꯏꯒꯤ ꯃꯩꯇꯩꯒꯤ ꯅꯣꯡꯃ ꯄꯥꯟꯕ ꯍꯥꯏꯕꯗꯣ, ꯑꯗꯨꯗꯁꯨ ꯋꯥꯡꯈꯩ ꯀꯩꯊꯦꯜ ꯑꯁꯥꯡꯕꯤꯗ ꯏꯄꯛ ꯄꯛꯇ꯭ꯔꯒ, ꯑꯩꯗꯤ ꯇꯥꯡꯈꯨꯜꯅꯦꯕ, ꯇꯥꯡꯈꯨꯜ ꯃꯆꯥ ꯑꯩꯉꯣꯟꯗ ꯋꯥꯡꯈꯩ ꯀꯩꯊꯦꯜ ꯑꯁꯥꯡꯕꯤꯗ ꯃꯣꯏꯒꯤ ꯀ꯭ꯂꯕ ꯃꯔꯤꯅ ꯄꯨꯟꯁꯤꯜꯂꯒ ꯁꯦꯝꯕ ꯑꯣꯏꯅ ꯋꯥꯉꯥꯡꯂꯣꯏ ꯑꯣꯏꯅ ꯂꯥꯛꯑꯣ, ꯅꯣꯡꯃ ꯄꯥꯟꯕꯁꯤꯗꯤ ꯄꯨꯟꯃꯤꯟꯅꯁꯦ ꯍꯥꯏꯅ ꯑꯩꯉꯣꯟꯗ ꯀꯧꯔꯛꯄ, ꯑꯗꯨꯃꯁꯨ ꯌꯥꯝ ꯉꯛꯄ꯫ ꯑꯗꯨꯗꯒꯤ ꯈ꯭ꯋꯥꯏꯔꯝꯕꯟ ꯀꯩꯊꯦꯜꯗ ꯆꯠꯄ ꯀꯥꯟꯗ ꯏꯃꯥ ꯃꯦꯝꯃ ꯍꯣꯏ ꯃꯌꯥꯝꯅ ꯌꯥꯝꯅ ꯏꯀꯥꯏ ꯈꯨꯝꯅꯕ ꯎꯠꯄꯤꯕ, ꯑꯗꯨꯗꯒꯤ ꯑꯩꯈꯣꯏꯁꯤꯕꯨ ꯑꯃꯅꯦ ꯍꯥꯏꯕꯒꯤ ꯋꯥꯈꯜꯂꯣꯟꯗ ꯃꯣꯏꯅ ꯑꯩꯉꯣꯟꯗ ꯏꯀꯥꯏ ꯈꯨꯝꯅꯕ ꯎꯠꯄꯤꯕ, ꯑꯗꯨꯁꯨ ꯌꯥꯝ ꯍꯔꯥꯎꯕ꯫ ꯍꯔꯥꯎꯗꯤ ꯌꯥꯝ ꯍꯔꯥꯎꯕꯀꯣ, ꯑꯗꯨꯒ ꯑꯃꯨꯛꯀꯁꯨ ꯍꯔꯥꯎꯗꯕ꯫ ꯀꯔꯤꯒꯤꯅꯣ ꯍꯥꯏꯕ ꯀꯥꯟꯗ, ꯍꯧꯖꯤꯛꯁꯤ ꯅꯨꯡꯁꯤꯅꯕꯗꯤ ꯍꯧꯈ꯭ꯔꯦꯕ, ꯏ ꯃꯔꯤ ꯊꯤꯅꯕ ꯍꯧꯈ꯭ꯔꯦꯕ꯫ ꯑꯗꯨꯕꯨ ꯑꯩꯈꯣꯏꯒꯤ ꯅꯨꯡꯁꯤꯅꯔꯤꯕꯁꯦ ꯈꯔ ꯂꯩꯔꯒ ꯕꯣꯔꯗꯔ ꯐꯦꯟꯁꯤꯡꯒꯤ ꯃꯇꯥꯡꯗ ꯑꯃꯨꯛꯀ ꯌꯦꯡꯊꯤꯅꯕ ꯍꯧꯔꯗꯧꯕ꯫ ꯑꯗꯨꯗꯗꯤ ꯈꯔ ꯂꯩꯔꯗꯤ ꯑꯩꯉꯣꯟꯗ ꯅꯨꯡꯁꯤꯔꯝꯕꯁꯤꯡꯗꯣ ꯑꯃꯨꯛꯀ ꯑꯩꯕꯨ ꯅꯨꯡꯁꯤꯔꯔꯣꯏꯗ꯭ꯔꯥ ꯍꯥꯏꯅ ꯈꯟꯕꯒꯤ ꯋꯥꯈꯜꯗ ꯅꯨꯡꯉꯥꯏꯇꯕ ꯑꯃꯁꯨ ꯑꯗꯨꯝ ꯐꯥꯎꯕ꯫ ꯁꯤꯚꯤꯜ ꯁꯣꯁꯥꯏꯇꯤ ꯑꯣꯔꯒꯅꯥꯏꯖꯦꯁꯟ ꯐꯣꯔꯝ ꯇꯧꯔꯛꯄꯁꯦ, ꯑꯩ ꯂꯤꯗꯔ ꯑꯣꯏꯒꯦ ꯍꯥꯏꯅ ꯐꯣꯔꯝ ꯇꯧꯔꯛꯄ, ꯑꯩ ꯑꯗꯨ ꯑꯣꯏꯒꯦ ꯍꯥꯏꯅ ꯐꯣꯔꯝ ꯇꯧꯔꯛꯄꯁꯤ ꯀꯔꯤꯒꯤꯗꯃꯛꯇ ꯃꯣꯏꯒꯤ ꯋꯥꯈꯜꯗ ꯐꯣꯔꯝ ꯇꯧꯔꯛꯄ꯭ꯔꯥ, ꯁꯤꯚꯤꯜ ꯁꯣꯁꯥꯏꯇꯤꯁꯤ ꯀꯔꯤꯒꯤꯗꯃꯛꯇ ꯂꯩꯕ꯭ꯔꯥ ꯍꯥꯏꯕ ꯇꯥꯔꯗꯤ, ꯑꯗꯨꯉꯩ ꯑꯩꯈꯣꯏꯒꯤ ꯃꯨꯁꯂꯤꯝꯁꯤꯡꯒꯤꯁꯨ ꯀꯨꯔꯥꯟꯗ, ꯑꯩꯈꯣꯏꯒꯤ ꯕꯥꯏꯕꯜꯗꯁꯨ ꯑꯗꯨꯗꯒꯤ ꯑꯩꯈꯣꯏꯒꯤ ꯃꯩꯇꯩꯒꯤ ꯄꯨꯋꯥꯗꯨꯁꯨ ꯑꯩꯈꯣꯏꯒꯤ ꯍꯥꯟꯅꯒꯤ ꯑꯩꯈꯣꯏꯒꯤ ꯂꯥꯏ ꯏꯁꯣꯔ ꯃꯌꯥꯝꯅ, ꯏꯁꯣꯔꯒ ꯑꯩꯈꯣꯏꯒ ꯁꯤ ꯄꯥꯎ ꯐꯥꯎꯅꯕꯁꯤ ꯃꯤꯑꯣꯏꯕ ꯑꯩꯈꯣꯏꯒ ꯁꯤ ꯄꯥꯛ ꯉꯝꯗꯦꯕ꯫ ꯃꯥꯒ ꯑꯩꯈꯣꯏꯒ ꯄꯥꯎ ꯐꯥꯎꯅꯅꯤꯡꯉꯥꯏꯒꯤꯗꯃꯛꯇ ꯄ꯭ꯔꯣꯐꯦꯠ ꯑꯃꯃꯝ ꯊꯥꯕꯤꯔꯛꯑꯦꯕ꯫ ꯂꯥꯏꯛ ꯑꯩꯈꯣꯏꯅ ꯈ꯭ꯔꯤꯁꯇꯤꯌꯥꯟꯁꯤꯡꯅ ꯖꯤꯖꯁ ꯈ꯭ꯔꯥꯏꯁꯀꯤ ꯊ꯭ꯔꯨꯗ ꯏꯁꯣꯔꯗ ꯄꯥꯎ ꯐꯥꯎꯕ, ꯑꯗꯨꯗꯒꯤ ꯑꯩꯈꯣꯏ ꯃꯨꯁꯂꯤꯝꯁꯤꯡꯅ ꯑꯩꯈꯣꯏꯒꯤ ꯄ꯭ꯔꯣꯐꯦꯠ ꯃꯣꯍꯝꯃꯗꯀꯤ ꯊ꯭ꯔꯨꯗ, ꯑꯗꯨꯗꯒꯤ ꯑꯩꯈꯣꯏꯒꯤ ꯀꯩꯅꯣꯒꯤ ꯃꯩꯇꯩꯁꯤꯡꯒꯤꯗꯅ ꯂꯥꯏꯅꯤꯡꯊꯧꯒꯤ ꯊ꯭ꯔꯨ, ꯍꯥꯏꯕꯗꯤ ꯃꯣꯏꯒꯤ ꯂꯩꯔꯤꯕ ꯂꯥꯏꯅꯤꯡꯕꯁꯤꯡꯒꯤ ꯊ꯭ꯔꯨꯗ ꯂꯣꯏꯅ ꯄꯥꯎ ꯐꯥꯎꯅꯕ꯫ ꯑꯁꯨꯃꯥꯏꯅ ꯁꯤꯚꯤꯜ ꯁꯣꯁꯥꯏꯇꯤꯁꯤꯡꯁꯤ ꯐꯣꯔꯝ ꯇꯧꯔꯛꯄꯁꯤ ꯀꯔꯤꯒꯤꯅꯣ ꯍꯥꯏꯔ, ꯄ꯭ꯔꯖꯥꯅ ꯒꯣꯔꯃꯦꯟꯗ ꯍꯥꯏꯕ ꯉꯝꯗꯕ, ꯄ꯭ꯔꯖꯥꯅ ꯒꯣꯔꯃꯦꯟꯗ ꯃꯥꯒꯤ ꯑꯄꯦꯟꯕ ꯐꯣꯡꯗꯣꯛꯄ, ꯃꯥꯅ ꯍꯥꯏꯅꯤꯡꯕꯗꯨ ꯐꯣꯡꯗꯣꯛꯄ ꯉꯝꯗꯕꯁꯦ CSOꯁꯤꯡꯒꯤ ꯊ꯭ꯔꯨꯗ ꯐꯣꯡꯗꯣꯛꯄ ꯉꯝꯅꯤꯡꯉꯥꯏꯒꯤꯗꯃꯛꯇ ꯍꯥꯏꯅ CSOꯁꯤ ꯐꯣꯔꯝ ꯇꯧꯕꯅꯦꯕ꯫ ꯑꯗꯨꯕꯨ ꯍꯧꯖꯤꯛꯀꯥꯟ ꯑꯩꯈꯣꯏꯒꯤ CSOꯁꯤꯡꯗꯤ ꯃꯤ ꯒꯣꯔꯃꯦꯟꯉꯣꯟꯗ, ꯑꯩꯈꯣꯏꯅ ꯆꯤꯐ ꯃꯤꯅꯤꯁꯇꯔ ꯑꯃ ꯎꯅꯕ ꯆꯠꯂꯒ ꯎꯅꯕ ꯐꯪꯗꯕꯗꯒꯤ ꯍꯦꯟꯅ ꯀꯩꯅꯣꯒꯤ, ꯀꯔꯤ ꯍꯥꯏꯁꯤꯔꯥ, CSOꯒꯤ ꯂꯤꯗꯔꯁꯤꯡꯕꯨ ꯎꯅꯕꯗꯅ ꯍꯦꯟꯅ ꯋꯥꯈ꯭ꯔꯦ꯫ ꯑꯗꯨꯒꯨꯝꯕ ꯂꯤꯗꯔꯗꯨ, ꯑꯗꯨꯅ ꯃꯥꯗꯨ ꯂꯤꯗꯔ ꯑꯣꯏꯔꯦ꯫ ꯑꯩꯈꯣꯏ ꯄ꯭ꯔꯖꯥꯁꯤꯡꯅ ꯃꯥꯒꯤ ꯊ꯭ꯔꯨꯗ ꯒꯣꯔꯃꯦꯟꯗ ꯑꯩꯈꯣꯏꯁꯤ ꯑꯩꯈꯣꯏꯒꯤ ꯑꯄꯥꯝꯕ, ꯑꯅꯤꯡꯕ ꯑꯄꯥꯝꯕꯁꯤ ꯂꯣꯏꯅ ꯐꯣꯡꯗꯣꯛꯀꯗꯧꯕꯅꯦꯕ꯫ ꯐꯣꯡꯗꯣꯛꯀꯗꯧꯔꯤꯕ CSO ꯃꯌꯥꯏꯗ ꯂꯩꯔꯤꯕ ꯄ꯭ꯔꯖꯥꯒ ꯑꯩꯈꯣꯏꯒꯤ ꯂꯨꯆꯤꯡꯕ ꯑꯣꯏꯔꯤꯕ ꯒꯣꯔꯃꯦꯟꯁꯤꯒꯤ ꯃꯌꯥꯏꯗ ꯂꯩꯔꯤꯕ CSOꯁꯤꯡꯁꯤꯅ ꯑꯐꯥꯎ ꯁꯥꯈ꯭ꯔꯗꯤ ꯄ꯭ꯔꯖꯥ ꯑꯩꯈꯣꯏꯗꯤ ꯀꯗꯥꯏ ꯆꯠꯀꯔꯣ? ꯆꯠꯐꯝꯁꯨ ꯂꯩꯇ꯭ꯔꯦ꯫ ꯑꯗꯨꯅꯤꯅ CSOꯁꯤ ꯃꯊꯪ ꯃꯊꯪ ꯂꯤꯡꯈꯠꯁꯅꯨ꯫ ꯂꯣꯏꯅ CSO ꯀꯅꯥꯅ ꯂꯤꯡꯒꯦꯔꯥ, ꯁꯥꯒꯩ ꯁꯥꯒꯩꯒꯤ ꯂꯤꯡꯒꯦꯔꯥ, ꯂꯤꯡꯈꯠꯁꯅꯨ꯫ ꯃꯗꯨꯒꯤ ꯃꯔꯛꯇ ꯂꯤꯗꯔ ꯑꯣꯏꯒꯗꯧꯕ ꯃꯤꯗꯤ ꯀꯨꯔꯥꯟꯗ ꯌꯥꯎꯕꯒꯨꯝꯅ ꯌꯥꯎꯁꯦꯟꯕꯁꯦ, ꯌꯥꯎꯁꯦꯟꯕꯁꯤ ꯌꯥꯝ ꯂꯨꯕꯅꯦ꯫ ꯏꯂꯥꯏ ꯂꯥꯏꯅ ꯌꯥꯎꯁꯦꯟꯕ ꯍꯥꯏꯕ ꯌꯥꯗꯦ꯫ ꯕꯥꯏꯕꯜꯗꯁꯨ ꯌꯥꯎꯕꯅꯦ꯫ ꯌꯥꯎꯁꯦꯟꯕ ꯍꯩꯕ ꯃꯤꯗꯨꯅ ꯂꯤꯗꯔ ꯑꯣꯏꯒꯗꯧꯕꯅꯦ꯫ ꯁꯥꯒꯩꯒꯤ ꯊꯣꯛꯀꯦꯔꯥ, ꯀꯔꯤꯒꯤ ꯑꯣꯏꯒꯦꯔꯥ, ꯌꯥꯎꯁꯦꯟꯕ ꯍꯩꯕ ꯃꯥꯗꯣ ꯂꯤꯗꯔ ꯑꯁꯦꯡꯕꯅꯦ꯫ ꯉꯁꯤꯒꯤ CSOꯁꯤꯡꯅ CSO ꯑꯃ ꯐꯣꯔꯝ ꯇꯧꯕ ꯂꯣꯏꯔꯒ ꯃꯥꯒꯤ ꯄꯥꯟꯗꯝꯁꯤ ꯀꯔꯤꯅꯣ ꯍꯥꯏꯕ ꯄꯥꯟꯗꯝ ꯑꯃ ꯂꯩꯔꯒ ꯃꯥꯁꯦ CSO form ꯇꯧꯕꯅꯦ꯫ ꯄ꯭ꯔꯦꯁꯤꯗꯦꯟ ꯐꯝ ꯄꯥꯏꯈꯤꯕ ꯃꯤꯗꯨꯅ, ꯀꯔꯤ ꯍꯥꯏꯒꯅꯤ, ꯍꯧꯖꯤꯛꯀꯤ ꯃꯇꯝꯗ ꯇꯧꯅꯔꯤꯕꯁꯦ, ꯃꯥ ꯁꯤꯗ꯭ꯔꯤ ꯐꯥꯎꯕ ꯄ꯭ꯔꯦꯁꯤꯗꯦꯟ ꯄꯥꯏꯕ, ꯑꯗꯨꯒ ꯁꯦꯀ꯭ꯔꯦꯇꯔꯤꯁꯤꯡꯗꯨꯕꯨ, ꯑꯗꯨꯗꯒꯤ ꯃꯥꯒꯤ ꯇꯨꯡꯗ ꯚꯣꯂꯨꯟꯇꯤꯌꯔ ꯑꯣꯏꯅ ꯂꯩꯕ ꯃꯤꯁꯤꯡꯗꯨꯕꯨꯁꯨ ꯃꯥꯅ ꯆꯠꯂꯤꯕ ꯂꯝꯕꯤꯗꯨꯕꯨ ꯑꯩꯅ ꯇꯧꯕ ꯊꯕꯛꯁꯦ ꯑꯩꯒꯤ ꯇꯨꯡꯗ ꯏꯟꯅꯔꯤꯕꯁꯤꯡꯁꯤꯅ ꯌꯦꯡꯁꯅꯨ ꯈꯣꯠꯁꯅꯨ ꯑꯩꯒꯤ ꯑꯐꯕꯁꯤ ꯍꯥꯏꯅ ꯃꯥꯅ, ꯐꯔꯦ, ꯁꯤꯒꯤ ꯑꯩꯒ ꯏꯟꯅꯔꯤꯕ ꯑꯩꯒꯤ ꯑꯉꯥꯡꯁꯤꯗꯤ ꯃꯥ ꯄ꯭ꯔꯁꯤꯗꯦꯟ ꯄꯥꯏꯕ ꯌꯥꯔꯅꯤꯀꯣ, ꯃꯥꯁꯤ ꯑꯩꯈꯣꯏ ꯂꯨꯞꯁꯤꯒꯤ ꯁꯦꯀ꯭ꯔꯦꯇꯔꯤ ꯄꯥꯏꯕ ꯌꯥꯔꯅꯤꯀꯣ ꯍꯥꯏꯕꯒꯤ ꯋꯥꯈꯜꯂꯣꯟꯗꯤ ꯂꯩꯇ꯭ꯔꯒ ꯃꯈꯛꯇ ꯄ꯭ꯔꯁꯤꯗꯦꯟ ꯄꯥꯏꯕ꯫ ꯑꯗꯨꯒ ꯑꯣꯜ ꯃꯅꯤꯄꯨꯔ ꯍꯥꯏꯔꯁꯦꯀꯣ, ꯑꯣꯜ ꯃꯅꯤꯄꯨꯔꯁꯦ ꯃꯩꯇꯩꯁꯤꯡ ꯁꯥꯎꯕ ꯌꯥꯗꯦꯀꯣ꯫ ꯑꯣꯜ ꯃꯅꯤꯄꯨꯔꯁꯦ ꯃꯩꯇꯩ ꯈꯛꯇꯪꯒꯤ ꯅꯠꯇꯕꯅꯦ꯫ ꯑꯣꯜ ꯃꯅꯤꯄꯨꯔꯁꯤ ꯅꯥꯒꯥ ꯌꯥꯎꯋꯦ, ꯑꯗꯨꯗꯒꯤ ꯂꯩꯔꯤꯕ ꯃꯩꯇꯩ, ꯄꯥꯉꯜ, ꯇ꯭ꯔꯥꯏꯕꯁ ꯂꯣꯏꯅꯃꯛ ꯌꯥꯎꯕꯅꯦ꯫ ꯑꯣꯜ ꯃꯅꯤꯄꯨꯔꯒꯤ ꯃꯃꯤꯡ ꯑꯣꯜ ꯃꯅꯤꯄꯨꯔ ꯍꯥꯏꯔꯅꯤ, ꯂꯨꯆꯤꯡꯕꯗꯤ ꯀꯅꯥꯅ ꯂꯨꯆꯤꯡꯕ꯭ꯔꯥ? ꯁꯤ ꯅꯣꯏ ꯈꯪꯉꯝꯒꯅꯤ꯫ ꯑꯣꯜ ꯃꯅꯤꯄꯨꯔ ꯄ꯭ꯔꯁꯤꯗꯦꯟ, ꯑꯣꯜ ꯃꯅꯤꯄꯨꯔꯒꯤ ꯍꯤꯁꯇ꯭ꯔꯤꯗ ꯄ꯭ꯔꯁꯤꯗꯦꯟꯁꯤ ꯑꯩꯈꯣꯏ ꯅꯥꯒꯥ ꯌꯥꯎꯕ꯭ꯔꯣ? ꯌꯥꯎꯗꯦ꯫ ꯄꯥꯉꯟ ꯌꯥꯎꯕ꯭ꯔꯣ? MSFꯇꯗꯤ ꯌꯥꯎꯈꯤꯌꯦ, ꯑꯩꯅ ꯈꯪꯕꯗ꯫ ꯑꯩ ꯆꯤꯟꯗꯤ ꯊꯤꯔꯣꯏ, MSFꯇ ꯌꯥꯎꯈꯤꯌꯦ꯫ ꯑꯣꯜ ꯃꯅꯤꯄꯨꯔ ꯍꯥꯏꯅ ꯍꯥꯏꯔꯗꯤ ꯑꯩꯈꯣꯏꯒꯤ ꯂꯩꯔꯤꯕ ꯏꯟꯗꯤꯖꯤꯅꯁ ꯃꯤꯁꯤꯡꯗꯁꯨ ꯇꯥꯟꯖꯥꯗꯨ ꯄꯤꯕꯤꯌꯣ, ꯑꯩꯈꯣꯏꯒꯤꯁꯨ ꯇꯥꯟꯖꯥ ꯄꯤꯕꯤꯌꯣ, ꯑꯩꯈꯣꯏꯒꯤ ꯑꯄꯥꯝꯕꯗꯨ ꯅꯣꯏꯁꯨ ꯈꯪꯕꯤꯌꯣ, ꯄꯥꯉꯟꯁꯤꯡꯒꯤ ꯑꯄꯥꯝꯕꯁꯨ ꯈꯪꯕꯤꯌꯣ꯫ ꯑꯩꯅ ꯁꯤ ꯑꯃꯨꯛꯀ ꯍꯥꯏꯒꯅꯤ, ꯅꯍꯥꯟꯃꯨꯛꯁꯨꯀꯣ ꯀꯃꯦꯟꯗ ꯃꯩꯇꯩꯒꯤ ꯂꯨꯆꯤꯡꯕ ꯑꯩꯈꯣꯏꯒꯤ ꯃꯤꯅꯁꯨ ꯃꯁꯛ ꯌꯥꯝ ꯈꯪꯕ ꯑꯃꯅ, ꯑꯇꯣꯞ ꯑꯇꯣꯞꯄꯅ ꯉꯥꯡꯕꯗꯤ ꯑꯩꯗꯤ ꯀꯃꯦꯟꯁꯨ ꯄꯥꯛ ꯄꯥꯗꯕ ꯃꯤꯅꯦ, ꯑꯗꯨꯕꯨ ꯑꯩꯈꯣꯏꯒꯤ ꯇꯥꯡꯈꯨꯜꯒꯤ ꯍꯥꯟꯅꯒꯤ TNLꯒꯤ ꯄ꯭ꯔꯁꯤꯗꯦꯟ ꯑꯣꯏꯔꯝꯕ ꯑꯣꯖꯥꯁꯤꯅ ꯑꯩꯉꯣꯟꯗ ꯐꯣꯟ ꯇꯧꯔꯛꯑꯒ, "ꯌꯦꯡꯉꯣ, ꯌꯦꯡꯉꯣ, ꯅꯉꯣꯟꯗ ꯀꯃꯦꯟꯗ ꯍꯥꯏꯕꯁꯤ" ꯍꯥꯏꯕ ꯀꯥꯟꯗ, ꯑꯩꯁꯤ ꯌꯦꯡꯕ ꯀꯥꯟꯗ ꯌꯥꯝꯅ ꯅꯨꯡꯉꯥꯏꯇꯕ ꯋꯥꯁꯤ ꯃꯥ ꯌꯥꯝ ꯉꯥꯡꯉꯦ꯫ ꯑꯩꯁꯤ ꯑꯥꯔꯒꯨꯃꯦꯟꯗꯤ ꯌꯥꯝ ꯄꯥꯝꯕ, ꯑꯗꯨꯕꯨ ꯑꯩꯅ ꯃꯥꯒꯤ ꯊꯥꯛꯇ ꯀꯨꯝꯃꯗꯤ ꯑꯩꯁꯨ ꯃꯥꯒ ꯆꯞ ꯃꯥꯟꯅꯈ꯭ꯔꯒꯗꯧꯕ꯫ ꯑꯗꯨꯒꯤ ꯑꯩꯅ, "ꯑꯣ, ꯃꯥꯟꯅꯔꯔꯣꯏ꯫ ꯃꯔꯝꯗꯤ ꯃꯥꯅ ꯃꯥꯒꯤ ꯊꯥꯛꯇ ꯀꯨꯝꯊꯕꯅꯦ, ꯑꯩꯅ ꯑꯩꯒꯤ ꯊꯥꯛꯇ ꯑꯗꯨꯝ ꯂꯩꯒꯅꯤ꯫ ꯃꯥꯅ ꯑꯩꯉꯣꯟꯗꯒꯤ ꯍꯦꯟꯕ ꯌꯥꯏꯌꯦ꯫ ꯑꯗꯨꯕꯨ ꯃꯩꯇꯩ ꯃꯔꯛꯇꯁꯨ ꯏꯆꯤꯟ ꯏꯅꯥꯎꯅꯦ ꯈꯟꯕ, ꯑꯗꯨꯗꯒꯤ ꯑꯐꯕ ꯈꯟꯕ ꯃꯤꯁꯤꯡꯗꯨꯅꯗꯤ ꯑꯩꯈꯣꯏꯒꯤꯗꯃꯛ ꯂꯦꯞꯄꯦ ꯍꯥꯏꯕ꯫ ꯑꯗꯨ ꯂꯦꯞꯄꯗꯣ ꯑꯩꯈꯣꯏꯁꯨ ꯎꯑꯦ꯫ ꯎꯔꯤꯕꯁꯦ ꯀꯔꯝꯍꯥꯏꯅ ꯇꯧꯕ꯭ꯔꯥ ꯍꯥꯏꯕ ꯀꯥꯟꯗ, ꯅꯥꯒꯥ ꯍꯥꯏꯔꯔꯣꯏꯒꯦꯀꯣ, ꯑꯩꯈꯣꯏ ꯏꯟꯗꯤꯖꯤꯅꯁ ꯄꯤꯄꯜ ꯍꯥꯏꯕ ꯇꯥꯔꯦ꯫ ꯑꯁꯤꯒꯤ ꯃꯔꯛꯁꯤꯗ ꯍꯧꯖꯤꯛ ꯏꯀꯥꯏ ꯈꯨꯝꯅꯔꯕꯗ ꯑꯩꯈꯣꯏꯒꯤ ꯑꯣꯖꯥ ꯑꯁꯥꯡ ꯀꯁꯔꯅꯗꯤ ꯃꯇꯝ ꯄꯨꯝꯕꯗ ꯃꯥ ꯂꯩꯌꯦ ꯍꯥꯏꯅ ꯃꯥꯒꯤ ꯃꯅꯥꯛꯇ ꯊꯥꯒꯠꯄꯁꯨ ꯅꯠꯇꯦ, ꯑꯩ ꯖꯥꯇꯤ ꯃꯥꯟꯅꯩꯅ ꯊꯥꯒꯠꯄꯁꯨ ꯅꯠꯇꯦ꯫ ꯍꯌꯦꯡꯋꯥꯏ ꯃꯥꯅ ꯐꯠꯇꯕ ꯇꯧꯔꯗꯤ ꯑꯩ ꯖꯥꯇꯤ ꯃꯥꯟꯅꯔꯁꯨ ꯑꯩꯅ ꯍꯥꯟꯅ ꯊꯥꯗꯕꯅꯦ꯫ ꯑꯗꯨꯅꯤꯅ ꯑꯩꯅ ꯃꯥꯏ ꯃꯔꯝꯗ ꯍꯥꯏꯅꯤꯡꯕꯗꯤ, ꯃꯥꯅ ꯏꯔꯥꯡꯁꯤ ꯍꯧꯗ꯭ꯔꯤꯉꯩ ꯃꯃꯥꯡꯗꯒꯤ ꯃꯥꯅ ꯆꯪꯁꯜꯂꯛꯄ ꯃꯥꯒꯤ ꯈꯣꯡꯊꯥꯡ, ꯃꯥꯅ ꯇꯧꯔꯛꯄꯁꯦ ꯑꯅꯝꯕ ꯑꯄꯨꯟꯕꯒꯤ ꯑꯣꯏꯅ ꯃꯥ ꯋꯥꯗꯤ ꯉꯥꯡꯕꯤꯕꯅꯦ꯫ ꯉꯥꯡꯕ ꯀꯥꯟꯁꯤꯗ ꯃꯥꯕꯨ ꯇ꯭ꯔꯣꯜ ꯇꯧꯕꯤꯕ, ꯃꯥꯅ ꯂꯦꯞꯄꯤꯔꯤꯕ ꯃꯤꯁꯤꯡꯗꯨꯅ ꯐꯥꯎꯕ ꯃꯥꯒꯤꯗꯃꯛꯇ ꯌꯥꯝ ꯎꯁꯤꯠꯇꯅ ꯖꯥꯇꯤ ꯐꯥꯎꯕ ꯉꯥꯡꯕꯤꯕ ꯌꯥꯝ ꯊꯦꯡꯅꯩꯌꯦ꯫ ꯏꯁꯣꯔ ꯐꯥꯎꯕꯅꯦ, ꯑꯩꯈꯣꯏ ꯄꯨꯝꯅꯃꯛꯄꯨ ꯁꯦꯝꯕꯤꯕ ꯏꯁꯣꯔꯁꯦ ꯃꯇꯝ ꯄꯨꯝꯕꯗ ꯃꯥꯕꯨ ꯊꯥꯒꯠꯄ ꯄꯥꯝꯕꯅꯦ꯫ ꯑꯩꯈꯣꯏ ꯅꯣꯏꯗꯤ ꯃꯤꯑꯣꯏꯕ ꯅꯠꯇ꯭ꯔꯥ? ꯃꯤꯑꯣꯏꯕ ꯑꯩꯈꯣꯏꯗꯤ ꯀꯔꯤꯒꯤ ꯊꯥꯒꯠꯄ ꯄꯥꯝꯃꯣꯏ? ꯑꯩꯈꯣꯏꯅ ꯊꯕꯛ ꯑꯃ ꯇꯧꯔꯒ ꯑꯩꯕꯨ ꯊꯥꯒꯠꯂꯣꯅ, ꯍꯦꯛ ꯑꯩꯅ ꯉꯁꯥꯏ ꯇꯧꯕ ꯍꯩꯇꯕꯗꯣ, ꯑꯉꯥꯡꯗꯣ ꯆꯠꯄ ꯍꯩꯇꯕ, "ꯆꯣ, ꯆꯣ, ꯆꯣ, ꯆꯠꯄ ꯍꯩꯔꯅꯤ, ꯆꯣ, ꯆꯣ" ꯍꯥꯏꯔꯗꯤ ꯑꯉꯥꯡꯁꯤ ꯍꯧꯒꯠꯄꯅꯦ꯫ ꯃꯤꯑꯣꯏꯕꯁꯤ ꯊꯥꯒꯠꯄꯁꯤ, ꯑꯩꯈꯣꯏ ꯃꯤꯑꯣꯏꯕꯁꯤ ꯊꯥꯒꯠꯄ ꯍꯩꯇ꯭ꯔꯦ꯫ ꯊꯥꯒꯠꯄꯁꯤ ꯃꯤ ꯑꯃꯅ ꯇꯧꯕ ꯊꯕꯛꯁꯤ ꯀꯗꯥꯏꯗ ꯁꯣꯏꯒꯦꯔꯥ ꯍꯥꯏꯅ ꯉꯥꯏꯔꯒ ꯍꯥꯏꯊꯤꯕꯒꯨꯝꯕ꯫ ꯁꯣꯁꯦꯜ ꯃꯦꯗꯤꯌꯥ ꯊꯣꯛꯂꯛꯑꯦꯅ ꯁꯣꯁꯦꯜ ꯃꯦꯗꯤꯌꯥ ꯄꯥꯏꯔꯤꯕ, ꯑꯩꯁꯨ ꯄꯥꯏꯌꯦ, ꯂꯩꯔꯤꯕ ꯍꯧꯖꯤꯛꯀꯥꯟꯗꯤ ꯑꯉꯥꯡ ꯄꯣꯛꯄꯗ ꯉꯥꯏꯔꯤꯕ ꯑꯉꯥꯡꯁꯨ ꯄꯥꯏꯕ ꯍꯧꯈ꯭ꯔꯦ꯫ ꯑꯐꯕꯔꯣꯝꯗ ꯆꯠꯀꯦꯔꯥ ꯍꯥꯏꯔꯒ ꯃꯣꯏꯒꯤꯗꯃꯛ ꯂꯦꯞꯄꯤꯕ ꯃꯤꯒꯤꯗꯃꯛꯇꯁꯨ ꯇ꯭ꯔꯣꯜ ꯇꯧꯕꯤꯕ꯫ ꯅꯍꯥꯟ ꯁꯤꯔꯣꯏ ꯐꯦꯁꯇꯤꯚꯦꯜ ꯃꯇꯥꯡꯗ ꯀꯔꯝꯕ ꯃꯤꯅ "ꯂꯥꯛꯑꯣ, ꯑꯩꯈꯣꯏ ꯂꯩꯌꯦ" ꯍꯥꯏꯅ ꯂꯦꯞꯄꯁꯦ ꯑꯣꯖꯥ ꯁꯥꯡꯀ ꯁꯥꯔꯅ ꯂꯦꯞꯄꯤꯈꯤꯕꯅꯦ꯫ ꯂꯦꯞꯄꯤꯕ ꯃꯤꯗꯣ "ꯑꯣ" ꯍꯥꯏꯅ ꯃꯌꯥꯝꯁꯤꯅ ꯍꯔꯥꯎꯔꯒ ꯂꯥꯛꯑꯦꯅ, ꯀꯔꯝꯕ ꯈꯨꯗꯣꯡꯊꯤꯕ ꯊꯣꯛꯈꯤꯒꯦ? ꯊꯣꯛꯇꯦꯅ꯫ ꯀꯥꯡꯄꯣꯛꯄꯤ ꯆꯠꯄ ꯃꯇꯝꯗꯗꯤ ꯀꯔꯝꯕ ꯖꯥꯇꯤꯅ ꯂꯦꯞꯄꯤꯈꯤꯒꯦ? ꯑꯗꯨꯃꯛꯇꯤ ꯑꯩꯈꯣꯏ ꯇꯥꯡꯈꯨꯜ ꯂꯦꯞꯄ ꯉꯝꯈꯤꯗꯦ꯫ ꯎꯈ꯭ꯔꯨꯜꯗ ꯍꯧꯖꯤꯛ ꯀꯥꯝꯖꯣꯡꯂꯣꯝꯗ ꯎꯈ꯭ꯔꯨꯜ ꯃꯩꯇꯩ, ꯄꯥꯉꯜ, ꯑꯞ ꯗꯥꯎꯟ ꯂꯣꯏꯅ ꯆꯠꯂꯦꯅ꯫ ꯑꯗꯨꯕꯨ ꯐꯣꯡꯅ ꯅꯣꯏꯒꯤꯗꯃꯛ ꯋꯥ ꯉꯥꯡꯕꯤꯕ ꯑꯁꯥꯡꯀ ꯁꯥꯔꯉꯣꯟꯗ ꯅꯣꯏꯅ ꯇ꯭ꯔꯣꯜ ꯇꯧꯋꯦ꯫ "Where is ꯑꯁꯥꯡꯀ ꯁꯥꯔ? ꯀꯗꯥꯏ ꯆꯠꯈ꯭ꯔꯦ?" ꯍꯥꯏꯔ ꯌꯨꯇ꯭ꯌꯨꯕ ꯐꯥꯎꯕꯗ ꯃꯥꯒꯤ ꯃꯁꯛ ꯍꯥꯞꯄꯤꯒꯦ꯫ ꯑꯗꯨ ꯑꯩꯒꯤ ꯖꯥꯇꯤꯅꯤꯅ ꯑꯩ ꯅꯨꯡꯉꯥꯏꯇꯦ꯫ ꯀꯔꯤꯒꯤ ꯃꯉꯣꯟꯗ, ꯃꯥꯅ ꯁꯨꯃꯨꯛ ꯂꯦꯞꯄꯤꯕ ꯃꯉꯣꯟꯗ ꯐꯥꯎꯕ ꯅꯣꯏ ꯇ꯭ꯔꯣꯜ ꯇꯧꯕ꯭ꯔꯥ? ꯏꯁꯣꯔ ꯐꯥꯎꯕ ꯊꯥꯒꯠꯄ ꯄꯥꯝꯕꯅꯦ, ꯃꯥꯕꯨꯁꯨ ꯊꯥꯒꯠꯄꯤꯌꯣ꯫ ꯂꯩꯔꯤꯕ ꯁꯤꯚꯤꯜ ꯑꯣꯔꯒꯅꯥꯏꯖꯦꯁꯟ ꯈꯨꯗꯤꯡꯃꯛꯅ ꯊꯕꯛ ꯇꯧꯕꯗ ꯑꯐꯕ ꯑꯃ ꯇꯧꯔꯗꯤ ꯊꯥꯒꯠꯀꯗꯧꯕꯅꯦ꯫ ꯀꯔꯤꯒꯤ ꯁꯤꯚꯤꯜ ꯑꯣꯔꯒꯅꯥꯏꯖꯦꯁꯟꯅꯦ ꯍꯥꯏꯌꯦ? ꯑꯩꯈꯣꯏꯅ ꯎꯅꯕ ꯆꯪꯒꯦ ꯍꯥꯏꯔꯗꯤ ꯆꯧꯀꯤ ꯑꯃꯗ ꯐꯝꯖꯤꯜꯂꯒ, ꯍꯧꯖꯤꯛꯀꯤ ꯃꯇꯝꯗꯗꯤ ꯑꯃꯔꯣꯝꯗ ꯑꯩꯈꯣꯏꯒꯤ CM ꯕꯤꯔꯦꯟꯅ ꯀꯔꯤ ꯍꯥꯏꯁꯤꯔꯥ, ꯒꯣ ꯇꯨ ꯍꯤꯜꯁ, ꯑꯗꯨꯗꯒꯤ ꯑꯩꯈꯣꯏꯒꯤ ꯑꯗꯨ ꯍꯥꯏꯔꯒ ꯃꯔꯛ ꯃꯔꯛꯇ ꯎꯅꯕ ꯐꯪꯉꯦꯗꯅ, ꯑꯗꯨꯕꯨ CSO ꯈꯔꯗꯤ ꯂꯩꯌꯦꯕ, ꯎꯅꯕ ꯐꯥꯎꯁꯨ ꯐꯪꯗꯕ꯫ ꯑꯗꯨꯅ ꯑꯃꯨꯛꯀ ꯚꯣꯠ ꯂꯦꯞꯄꯛꯇꯣꯏꯅꯦꯕꯀꯣ꯫ ꯃꯥꯅ ꯚꯣꯠ ꯂꯦꯞꯄꯛꯇꯣꯏꯅꯦꯕ꯫ ꯑꯗꯨ ꯃꯥꯅ MLA ꯑꯣꯏꯔꯒ ꯉꯁꯥꯏꯒꯤ ꯃꯥꯅ ꯐꯠꯇꯦ, ꯐꯠꯇꯦ ꯍꯥꯏꯔꯝꯕ ꯄꯣꯂꯤꯇꯤꯁꯤꯌꯟꯁꯤꯡꯗꯤ ꯃꯥꯅ ꯍꯦꯟꯗꯣꯏꯕ꯫ ꯑꯗꯨꯅꯦ꯫ ꯑꯗꯨꯗꯤ ꯑꯩꯈꯣꯏ ꯀꯔꯤ ꯅꯨꯡꯉꯥꯏꯈ꯭ꯔꯅꯦ? ꯂꯤꯗꯔꯁꯨ ꯑꯩꯈꯣꯏꯅ ꯈꯟꯒꯗꯧꯕꯅꯦ꯫ ꯄ꯭ꯔꯦꯁꯤꯗꯦꯟꯠꯁꯨ ꯃꯇꯝ ꯄꯨꯝꯕꯗ ꯑꯗꯨꯝ ꯄꯨꯕꯤꯔꯒ ꯂꯩꯒꯅꯨ, ꯄꯨꯔꯤꯕ ꯃꯌꯥꯝ꯫ ꯑꯣꯜ ꯃꯅꯤꯄꯨꯔ ꯍꯥꯏꯔꯗꯤ ꯖꯥꯇꯤ ꯑꯇꯣꯞꯄꯁꯨ ꯍꯥꯞꯄꯣ꯫ ꯑꯩꯅ ꯍꯥꯏꯕꯁꯦ ꯑꯩꯈꯣꯏꯒꯤ ꯅꯨꯡꯒꯤ ꯑꯣꯏꯕ ꯋꯥꯈꯜꯂꯣꯟꯗꯣ ꯍꯥꯏꯕꯅꯦ꯫ ꯑꯗꯨꯗꯒꯤ ꯍꯧꯖꯤꯛ ꯀꯀꯥ ꯌꯥꯏꯃ ꯍꯣꯏꯅ ꯇꯧꯔꯒ ꯑꯩꯈꯣꯏꯒꯤ ꯃꯤꯅꯤꯁꯇ꯭ꯔꯤ ꯑꯣꯐ ꯍꯣꯝ ꯑꯦꯐꯤꯌꯔꯒꯤ ꯑꯩꯈꯣꯏꯒꯤ ꯀꯩꯅꯣꯗ, ꯁꯦꯟꯇ꯭ꯔꯦꯜꯗ ꯎꯅꯕ ꯆꯠꯄ ꯈꯣꯠꯄ ꯍꯥꯏꯕꯁꯦ, ꯑꯩꯈꯣꯏꯒꯤ ꯖꯥꯇꯤ ꯑꯇꯣꯞꯄꯗ ꯀꯀꯥ ꯌꯥꯏꯃꯕꯨꯗꯤ ꯌꯥꯎꯔꯦ꯫ ꯃꯅꯤꯄꯨꯔꯒꯤ ꯆꯠꯄꯅꯤꯀꯣ꯫ ꯃꯅꯤꯄꯨꯔꯒꯤ ꯆꯠꯄꯗꯨ ꯖꯥꯇꯤ ꯑꯇꯣꯞꯄꯗꯤ ꯀꯗꯥꯏ ꯆꯠꯈ꯭ꯔꯒꯦꯕ? CSO ꯑꯇꯣꯞꯄꯗ ꯂꯩꯔꯤꯕ ꯃꯅꯤꯄꯨꯔꯒꯤꯗꯃꯛ ꯆꯠꯄꯅꯦ꯫ ꯃꯅꯤꯄꯨꯔꯒꯤꯗꯃꯛ ꯆꯠꯄꯁꯦ, ꯃꯅꯤꯄꯨꯔꯒꯤ ꯋꯥꯔꯦꯞꯁꯤꯕꯨ ꯂꯩꯔꯤꯕ ꯂꯨꯞ ꯑꯃꯈꯛꯇꯪꯅ ꯂꯧꯒꯗ꯭ꯔꯕ? ꯀꯅꯥꯁꯨ ꯑꯃꯁꯨ ꯑꯃꯁꯨ ꯁꯞꯄꯣꯔꯠ ꯇꯧꯅꯗꯕ꯫ ꯍꯥꯏꯔꯨꯔꯒ ꯅꯪꯅ ꯀꯔꯤ ꯈꯪꯒꯦ? ꯈꯪꯕꯒꯤ ꯍꯥꯏꯕꯅꯤꯅ꯫ ꯈꯪꯗ꯭ꯔꯒ ꯀꯅꯥꯅ ꯍꯥꯏꯈ꯭ꯔꯅꯤ ꯀꯣ? ꯈꯪꯕꯒꯤ ꯍꯥꯏꯕꯅꯦ꯫ ꯍꯥꯏꯅꯤꯡꯉ ꯍꯥꯏꯁꯅꯨ, ꯃꯣꯏꯅ ꯑꯩꯉꯣꯟꯗ ꯆꯥꯠ ꯆꯥꯠ ꯉꯥꯡꯅꯤꯡ ꯉꯥꯡꯁꯅꯨ, ꯑꯩꯗꯤ ꯀꯔꯤꯁꯨ ꯇꯥꯕꯤꯔꯣꯏ꯫ ꯆꯥꯠ ꯆꯥꯠꯁꯨ ꯉꯥꯡꯕꯤ, ꯑꯩꯗꯤ ꯁꯨꯛꯇꯥ ꯇꯥꯔꯣꯏ꯫ ꯄꯨꯡꯉꯥꯡ ꯉꯥꯡꯕꯅꯦ, ꯁꯨꯛꯇꯥ ꯇꯥꯕꯤꯔꯣꯏ꯫ ꯃꯣꯏꯗꯤ ꯃꯣꯏꯅ ꯉꯥꯡꯉꯒ ꯑꯩꯈꯣꯏꯅ ꯑꯗꯨꯝ ꯇꯥꯔꯗꯤꯀꯣ, ꯍꯦꯟꯅ ꯑꯩꯉꯣꯟꯗ ꯎꯁꯤꯠꯇꯅꯤꯡꯉꯥꯏ ꯍꯣꯠꯅꯩꯌꯦ꯫ ꯍꯧꯖꯤꯛ ꯑꯩꯅ ꯐꯦꯁꯕꯨꯛꯇ ꯅꯍꯥꯟ ꯅꯨꯄꯥ ꯑꯃꯅ ꯁ꯭ꯇꯦꯇꯁ ꯊꯥꯒꯠꯄ ꯊꯦꯡꯅꯕꯁꯤ ꯌꯥꯝ ꯐꯖꯕ꯫ ꯕ꯭ꯔꯤꯇꯤꯁꯅ ꯍꯥꯏꯌꯦꯌꯦ, ꯍꯧꯖꯤꯛꯀꯤ ꯑꯩꯅ, ꯑꯩꯈꯣꯏ ꯑꯣꯖꯥ ꯁꯥꯃꯨꯅ ꯃꯥꯅ ꯋꯥꯔꯤ ꯑꯃ ꯃꯇꯦꯛ ꯂꯤꯔꯛꯄꯗꯣ, ꯑꯁꯤꯗ ꯂꯥꯛꯄꯗ ꯑꯩꯒꯤ ꯀꯥꯟꯅꯕ ꯍꯥꯏꯕꯕꯨ, ꯑꯣꯖꯥ ꯁꯥꯃꯨꯅ ꯂꯥꯏꯔꯤꯛ ꯑꯃꯁꯨ ꯄꯤꯔꯦ, ꯁꯤꯁꯨ ꯄꯥꯔꯅꯤ, ꯀꯥꯟꯅꯔꯅꯤ꯫ ꯑꯗꯨꯗꯒꯤ ꯍꯧꯖꯤꯛ ꯃꯥꯅ ꯋꯥꯔꯤ ꯑꯃꯁꯨ ꯍꯥꯏꯕꯗꯣ, ꯑꯩꯈꯣꯏꯒꯤ ꯃꯥꯏꯟꯗꯒꯤ ꯁꯨꯛꯂꯩ ꯂꯩꯇꯕ, ꯈꯪꯁꯨ ꯈꯪꯗꯕ ꯋꯥꯔꯤ ꯑꯃ ꯃꯥꯅ ꯉꯁꯤ ꯑꯩꯈꯣꯏꯕꯨ ꯈꯪꯍꯟꯈ꯭ꯔꯦꯕ꯫ ꯑꯩꯉꯣꯟꯗ ꯈꯪꯍꯟꯁꯦ, ꯑꯁꯤ ꯑꯩꯒꯤ ꯅꯣꯂꯦꯖꯇꯨ ꯑꯩꯉꯣꯟꯗ ꯄꯤꯔꯛꯄꯅꯦꯕ꯫ ꯑꯗꯨꯃꯥꯏꯅ ꯑꯩꯅ ꯅꯤꯡꯁꯤꯡꯉꯛꯄ ꯁ꯭ꯇꯦꯇꯁꯇꯨꯗ, ꯍꯧꯖꯤꯛꯀꯤ ꯅꯨꯄꯥ, ꯃꯣꯏ ꯑꯃ ꯍꯥꯏꯌꯦ, ꯑꯋꯥꯡ ꯅꯣꯡꯄꯣꯛꯇ ꯅꯨꯡꯁꯥ ꯑꯃ, ꯂꯥꯏꯌꯟ ꯑꯃ ꯇꯨꯝꯃꯒ ꯂꯩꯕꯅꯦ, ꯑꯗꯨꯕꯨ ꯍꯧꯗꯣꯛꯎꯅꯨ ꯍꯥꯏꯌꯦꯕ꯫ ꯂꯥꯏꯌꯟꯗꯣ ꯑꯩꯈꯣꯏꯗꯤ ꯌꯥꯎꯗꯕ꯭ꯔꯥꯕ? ꯂꯥꯏꯌꯟꯗꯣ ꯃꯩꯇꯩ ꯈꯛꯇꯔꯥ ꯍꯥꯏꯕ? ꯑꯩꯈꯣꯏꯁꯨ ꯂꯥꯏꯌꯟ ꯑꯣꯏꯔꯝꯕ ꯌꯥꯏꯅ꯫ ꯃꯩꯇꯩꯒꯤ ꯃꯌꯥꯝꯕꯅꯤ ꯍꯥꯏꯔꯝꯕ ꯅꯠꯇ꯭ꯔꯣ? ꯂꯥꯏꯌꯟ ꯑꯣꯏꯔꯝꯕ ꯌꯥꯏ꯫ ꯑꯗꯨꯗꯒꯤ ꯑꯗꯨꯉꯩ ꯅꯤꯡꯊꯧꯗꯨꯅ ꯃꯩꯇꯩ ꯄꯥꯉꯜꯁꯤ ꯄꯨꯔꯛꯑꯦ꯫ ꯅꯤꯡꯊꯧꯁꯤ ꯄꯪꯗꯕꯅꯦ꯫ ꯅꯤꯡꯊꯧ ꯍꯥꯏꯅ ꯃꯤꯑꯣꯏꯕ ꯑꯃꯅ ꯅꯤꯡꯊꯧ ꯄꯨꯕꯁꯦ, ꯃꯥꯒꯤ ꯃꯀꯣꯛ, ꯃꯥ ꯌꯥꯝ ꯄꯪꯉꯦ ꯍꯥꯏꯅ ꯌꯦꯡꯉꯁꯨ, ꯃꯣꯏꯉꯣꯟꯗ ꯅꯤꯡꯊꯧ ꯄꯨꯕꯒꯤ ꯃꯉꯣꯟꯗ ꯄꯥꯡꯒꯜ ꯑꯃ ꯏꯁꯣꯔꯅ ꯍꯥꯞꯄꯤꯕꯁꯦ, ꯃꯉꯣꯟꯗ ꯑꯃ ꯂꯩꯕꯒꯤꯅꯦ꯫ ꯑꯗꯣ ꯑꯗꯨꯉꯩꯒꯤ ꯅꯤꯡꯊꯧꯗꯨꯅ ꯑꯩꯈꯣꯏꯒꯤ ꯃꯩꯇꯩ ꯄꯥꯉꯜꯁꯤꯡꯕꯨ, ꯃꯨꯁꯂꯤꯝ ꯍꯥꯏꯕ ꯇꯥꯔꯦ ꯃꯇꯝꯗꯨꯗ, ꯃꯣꯏꯅ ꯀꯧꯔꯒ ꯂꯥꯟ ꯌꯥꯎꯍꯜꯂꯒ ꯆꯠꯈꯤꯒꯅꯨ ꯍꯥꯏꯅ ꯊꯝꯕꯁꯤ, ꯅꯤꯡꯊꯧꯗꯨꯅ ꯃꯣꯏ ꯂꯩꯔꯒ ꯑꯐꯕ ꯂꯩꯔꯛꯀꯅꯤ ꯍꯥꯏꯅ ꯈꯟꯕꯒꯤꯗꯃꯛꯇ ꯊꯝꯃꯝꯒꯅꯦꯕ꯫ ꯅꯠꯇ꯭ꯔꯗꯤ ꯅꯤꯡꯊꯧ ꯃꯥꯅ ꯍꯦꯟꯅ ꯈꯪꯉꯤꯅꯦꯕ, ꯃꯁꯤꯁꯤꯡꯁꯤ ꯂꯩꯔꯒ ꯍꯌꯦꯡꯋꯥꯏ ꯑꯩꯒꯤ ꯖꯥꯇꯤ ꯃꯥꯡꯒꯅꯤ, ꯃꯁꯤꯁꯤꯡꯁꯤ ꯊꯥꯗꯣꯛꯈ꯭ꯔꯒ ꯑꯩꯒꯤ ꯖꯥꯇꯤ ꯃꯨꯠꯀꯅꯤ ꯍꯥꯏꯕ ꯑꯃ ꯈꯟꯕ꯭ꯔꯥ? ꯃꯥꯅ ꯅꯤꯡꯊꯧꯅ ꯈꯟꯕꯗꯕꯨ ꯑꯩꯈꯣꯏ ꯄ꯭ꯔꯖꯥꯅ ꯀꯔꯝꯍꯥꯏꯅ ꯃꯥꯒꯤ ꯀꯣꯛꯇꯣ ꯑꯩꯈꯣꯏꯅ ꯂꯥꯝꯕ ꯉꯝꯒꯦꯔꯥ? ꯑꯗꯨ ꯃꯥꯅ ꯈꯜꯂꯒ ꯊꯝꯈꯤꯕ ꯖꯥꯇꯤ ꯑꯃꯅꯦ꯫ ꯑꯗꯨꯕꯨ ꯍꯣꯏ, ꯑꯁꯤꯗ ꯃꯣꯏꯒꯤ ꯃꯣꯇꯣꯗꯁꯨ ꯌꯥꯎꯕ ꯄꯤꯁ, ꯏꯟꯇꯤꯒ꯭ꯔꯤꯇꯤ ꯍꯥꯏꯅ ꯌꯥꯎꯕꯁꯦ ꯌꯥꯝꯅꯗꯤ ꯐꯖꯕ꯫ ꯄꯤꯁꯇꯤ ꯁꯨꯄꯨꯗꯤ ꯄꯨꯔꯛꯇꯕ꯫ ꯑꯗꯨꯕꯨ ꯍꯧꯖꯤꯛꯇꯤ ꯑꯩꯈꯣꯏꯁꯤ ꯑꯗꯨꯝ ꯇꯣꯠꯅ ꯇꯤꯟꯅꯈ꯭ꯔꯦꯀꯣ꯫ ꯏꯔꯥꯡꯁꯤ ꯂꯩꯔꯝꯗ꯭ꯔꯗꯤ ꯇꯤꯟꯅꯁꯨ ꯇꯤꯟꯅꯔꯝꯃꯣꯏ꯫ ꯑꯗꯣ ꯍꯧꯖꯤꯛꯇꯤ ꯇꯣꯠꯅ ꯇꯤꯟꯅꯈ꯭ꯔꯦ꯫ ꯑꯗꯨꯒ ꯌꯥꯝꯅꯁꯨ ꯑꯃꯔꯣꯝꯗ ꯃꯨꯁꯂꯤꯝꯒꯤ ꯑꯦꯕ꯭ꯔꯤ ꯑꯣꯀꯦꯖꯟꯗꯁꯨ ꯑꯣꯖꯥ ꯑꯁꯥꯡ ꯀꯁꯔꯁꯨ ꯑꯩꯉꯣꯟꯗꯁꯨ ꯀꯧꯕꯤꯈ꯭ꯔꯦ꯫ ꯑꯩꯈꯣꯏꯕꯨꯁꯨ, ꯖꯥꯇꯤ ꯑꯇꯣꯞꯄꯗ ꯍꯥꯏꯕꯅꯤꯀꯣ, ꯑꯩꯈꯣꯏꯕꯨꯁꯨ, ꯑꯗꯨꯗꯒꯤ ꯑꯇꯣꯞꯄ CSOꯁꯤꯡꯅꯁꯨ ꯖꯥꯇꯤ ꯑꯇꯣꯞ ꯑꯇꯣꯞꯄ ꯃꯌꯥꯝ ꯀꯧꯕ, ꯐꯣꯛꯁ ꯍꯣꯏꯅꯁꯨ꯫ ꯑꯩꯗꯤ ꯃꯇꯝ ꯄꯨꯝꯕꯗ ꯐꯣꯛꯁꯇꯤ ꯊꯥꯒꯠꯀꯅꯤ꯫ ꯀꯔꯤꯒꯤꯔꯥ ꯍꯥꯏꯔꯒꯀꯣ, ꯃꯣꯏꯅ ꯈꯜꯂꯝꯅꯤ, "ꯑꯁ, ꯃꯥꯁꯤ ꯐꯣꯛꯁꯅ ꯁꯤꯖꯤꯟꯅꯕ", ꯁꯤꯖꯤꯟꯅꯗꯦ꯫ ꯑꯩꯈꯣꯏ ꯈꯪꯅꯕꯁꯦ, ꯑꯩ ꯊꯥꯏꯅ AMSU ꯌꯥꯎꯕꯗ ꯈꯪꯅꯕꯅꯦ꯫ ꯑꯗꯨ ꯃꯣꯏꯉꯣꯟꯗ ꯑꯩꯅ ꯊꯥꯒꯠꯄꯁꯤ ꯀꯔꯤꯒꯤꯔꯥ ꯍꯥꯏꯔꯒ, ꯐꯥꯔꯁ ꯑꯣꯔꯒꯅꯥꯏꯖꯦꯁꯟ ꯅꯨꯄꯤ ꯂꯥꯜꯗꯅꯦ, ꯖꯥꯇꯤ ꯑꯇꯣꯞꯄ ꯃꯉꯣꯟꯗ ꯗꯥꯏꯁꯇ ꯐꯝꯍꯟꯕꯁꯦ ꯐꯣꯛꯁ ꯀꯥꯡꯕꯨꯁꯤ ꯑꯣꯏꯕ꯫ ꯑꯗꯨꯒꯤ ꯑꯩꯅ ꯃꯣꯏꯕꯨ ꯊꯥꯒꯠꯄ꯫ ꯍꯥꯟꯅꯒꯤ ꯅꯨꯄꯤ ꯂꯥꯜꯗꯗꯤ ꯑꯩ ꯖꯥꯇꯤ ꯑꯇꯣꯞꯄ ꯎꯗꯦꯅ꯫ ꯂꯥꯁ ꯌꯔꯒꯤ ꯅꯨꯄꯤ ꯂꯥꯜꯗ ꯐꯣꯛꯁꯅ ꯁꯤꯟꯕꯗꯣ, ꯖꯥꯇꯤ ꯈꯨꯗꯤꯡꯃꯛꯀꯤ ꯅꯨꯄꯤꯅ ꯃꯁꯥ ꯃꯁꯥꯒꯤ ꯐꯤꯖꯣꯜ ꯁꯦꯠꯂꯒ ꯅꯨꯄꯤ ꯂꯥꯜ ꯅꯨꯃꯤꯠꯁꯦ ꯑꯩꯈꯣꯏꯅ ꯈꯜꯂꯝꯕꯗ ꯃꯩꯇꯩꯒꯤꯅꯦ ꯍꯥꯏꯅ ꯈꯜꯂꯝꯃꯦꯕ꯫ ꯅꯨꯃꯤꯠꯇꯨꯗꯅꯦ, ꯑꯩꯈꯣꯏ ꯃꯅꯤꯄꯨꯔ ꯑꯄꯨꯟꯕꯒꯤ ꯖꯥꯇꯤ ꯈꯨꯗꯤꯡꯃꯛꯀꯤꯅꯦ ꯍꯥꯏꯕꯁꯦ ꯃꯣꯏꯅ ꯐꯤꯜ ꯇꯧꯍꯟꯕꯅꯦꯅ ꯑꯩꯅ ꯃꯣꯏꯕꯨ ꯀꯥꯎꯐꯝ ꯊꯣꯛꯇꯦ, ꯀꯥꯎꯁꯨ ꯀꯥꯎꯔꯣꯏ꯫ ꯑꯗꯨꯅꯦꯅ CSO ꯁꯦꯀꯦꯟ ꯐꯥꯎꯟꯗꯦꯁꯟ ꯗꯦ ꯑꯣꯏꯈ꯭ꯔꯦ꯫ ꯍꯧꯖꯤꯛꯀꯤ ꯑꯩꯈꯣꯏꯒꯤ UMPCꯒꯤꯁꯤ ꯃꯣꯏꯒꯤ ꯄꯥꯟꯗꯝꯁꯦ ꯑꯄꯨꯟꯕꯒꯤ ꯄꯥꯟꯗꯝꯅꯦ꯫ ꯑꯗꯨꯒ ꯑꯩꯈꯣꯏꯒꯤ, ꯀꯔꯤ ꯍꯥꯏꯁꯤꯔꯥ, ꯑꯄꯨꯟꯕꯒꯤ ꯄꯥꯟꯗꯝ ꯂꯩꯔꯛꯄ ꯅꯣꯏꯒꯤ ꯋꯥꯈꯜꯂꯣꯟꯗꯣ ꯑꯗꯨ ꯄꯨꯟꯁꯤ ꯆꯨꯞꯄ ꯆꯠꯄꯤꯌꯣ꯫ ꯅꯣꯏꯒꯤ ꯇꯨꯡꯗ ꯂꯥꯛꯄ ꯚꯣꯂꯨꯟꯇꯤꯌꯔꯁꯤꯡ, ꯁꯦꯀ꯭ꯔꯦꯇꯔꯤꯁꯤꯡꯕꯨ ꯑꯗꯨꯝ ꯄ꯭ꯔꯦꯁꯤꯗꯦꯟꯠ ꯄꯥꯏꯕ ꯑꯃꯅ ꯄꯥꯏꯕꯤꯗꯕꯤꯅꯀꯣ, ꯃꯊꯪ ꯃꯊꯪ ꯆꯥꯡ ꯌꯦꯡꯕꯤꯌꯣ꯫ ꯏꯟꯁꯥꯡ ꯃꯁꯥꯂꯥ ꯍꯥꯞꯄꯁꯨ ꯌꯦꯡꯕꯤꯌꯣ, ꯐꯗꯤꯒꯣꯝ ꯍꯥꯞꯄꯒꯁꯨ ꯌꯦꯡꯉꯒ ꯃꯌꯥꯝ ꯍꯧꯒꯠꯂꯤꯕ ꯑꯩꯈꯣꯏ ꯅꯍꯥꯔꯣꯜꯁꯤꯡ, ꯑꯩꯈꯣꯏ ꯌꯨꯠꯁꯤꯡꯕꯨ ꯆꯥꯟꯁ ꯄꯤꯕꯤꯌꯣ꯫ ꯇꯨꯡꯗ ꯃꯣꯏꯒꯤ ꯋꯥꯈꯜꯂꯣꯟꯗ, "ꯑꯦ, ꯃꯣꯏ ꯈꯛꯇꯪꯒꯤꯅꯤꯀꯣ, ꯄ꯭ꯔꯦꯁꯤꯗꯦꯟꯠꯁꯤ ꯈꯛꯇꯪꯒꯤꯅꯤꯀꯣ, ꯁꯦꯀ꯭ꯔꯦꯇꯔꯤ ꯃꯣꯏ ꯈꯛꯇꯪꯒꯤꯅꯤꯀꯣ" ꯍꯥꯏꯅ ꯈꯜꯂꯒ ꯑꯃꯨꯛꯀ ꯑꯣꯔꯒꯅꯥꯏꯖꯦꯁꯟ ꯑꯅꯧꯕ ꯂꯤꯡꯈꯠꯇꯅꯕ ꯂꯩꯔꯤꯕ ꯉꯁꯤꯗꯤ ꯑꯅꯤꯁꯨꯕ ꯐꯥꯎꯟꯗꯦꯁꯟ ꯗꯦꯁꯤꯗꯅꯦ, ꯃꯊꯪꯒꯤ ꯐꯥꯎꯟꯗꯦꯁꯟ ꯗꯦ ꯅꯨꯃꯤꯠꯇꯁꯨ ꯑꯩꯈꯣꯏꯕꯨ ꯗꯥꯏꯁꯇ ꯐꯝꯍꯟꯗ꯭ꯔꯁꯨ ꯑꯗꯨꯝ ꯂꯥꯛꯀꯅꯤ꯫ ꯑꯗꯣ ꯑꯩꯈꯣꯏ ꯄꯨꯟꯃꯤꯟꯅꯁꯦ꯫ ꯑꯗꯨꯗ ꯅꯣꯏꯒꯤ ꯃꯄꯨꯡ ꯐꯥꯕꯗꯣ ꯑꯩꯈꯣꯏꯅꯁꯨ ꯎꯔꯒ ꯑꯩꯉꯣꯟꯗꯁꯨ ꯄꯔꯥ ꯑꯃ ꯇꯝꯃꯒ ꯑꯩꯅ ꯂꯣꯏꯅꯕ ꯃꯤꯁꯤꯡꯗꯨꯗ ꯑꯩꯅ ꯂꯦꯁꯟꯗꯨ ꯄꯤꯕ ꯉꯝꯕ ꯑꯣꯏꯕ ꯄꯥꯡꯒꯜ ꯑꯩꯁꯨ ꯑꯣꯏꯒꯦ꯫ ꯑꯗꯨꯅꯤꯅ ꯑꯩꯅ ꯑꯔꯣꯏꯕꯗ ꯍꯥꯏꯅꯤꯡꯕꯗꯤ, ꯌꯥꯝꯅꯗꯤ ꯍꯥꯏꯅꯤꯡꯕꯀꯣ, ꯑꯗꯨꯒ ꯁꯤꯗ ꯍꯦꯛ ꯀꯥꯕ ꯍꯦꯛꯇ ꯀꯥꯎꯕ꯫ ꯑꯗꯨꯅꯦ, ꯃꯤꯑꯣꯏꯕ ꯑꯔꯣꯏꯕ ꯑꯣꯏꯅ ꯑꯩꯅ ꯍꯥꯏꯅꯤꯡꯕꯁꯤ, CSO ꯍꯥꯏꯕꯁꯤꯗꯤ ꯏꯁꯣꯔꯒ ꯃꯤꯑꯣꯏꯕꯒꯤ ꯃꯔꯛꯇ ꯂꯩꯕ ꯄ꯭ꯔꯣꯐꯦꯠꯁꯤꯡꯒꯨꯝꯅ, CSO ꯍꯥꯏꯕꯁꯤꯗꯤ ꯒꯣꯔꯃꯦꯟ ꯂꯨꯆꯤꯡꯉꯤꯕ, ꯑꯩꯈꯣꯏ ꯒꯣꯔꯃꯦꯟ ꯄꯣꯂꯤꯇꯤꯁꯤꯌꯟ ꯂꯨꯆꯤꯡꯕ ꯑꯆꯧꯕꯁꯤꯡꯒ ꯄ꯭ꯔꯖꯥ ꯃꯌꯥꯝ ꯑꯩꯈꯣꯏꯒꯤ ꯃꯔꯛꯇ ꯂꯩꯕ ꯄ꯭ꯔꯣꯐꯦꯠꯁꯤꯡꯗꯣ CSO ꯅꯣꯏꯁꯤꯅꯦ꯫ ꯅꯣꯏꯁꯤ ꯌꯥꯝꯅ ꯊꯥꯒꯠꯅꯤꯡꯉꯦ꯫ ꯑꯗꯨꯕꯨ ꯆꯥꯎꯊꯣꯛꯀꯅꯨ꯫ ꯂꯤꯗꯔ ꯍꯥꯏꯕꯁꯤ ꯌꯥꯎꯁꯦꯟꯕ ꯍꯩꯌꯣ꯫ ꯌꯥꯎꯁꯦꯟꯕ ꯍꯦꯜꯂꯤꯕ ꯃꯈꯩ ꯅꯣꯏ ꯅꯣꯏꯒꯤ ꯃꯤ ꯋꯥꯠꯂꯣꯏ꯫ ꯅꯣꯏꯒꯤ ꯃꯤ ꯑꯃ ꯂꯩꯔꯝꯕꯗꯨ ꯀꯣꯟꯅ ꯃꯤ ꯌꯥꯝ ꯌꯥꯝꯃꯛꯀꯅꯤ꯫ ꯑꯁꯦꯡꯕ ꯂꯨꯆꯤꯡꯕꯗꯣ, ꯄꯥꯉꯟ ꯑꯣꯏꯒꯦꯔꯥ, ꯃꯩꯇꯩ ꯑꯣꯏꯒꯦꯔꯥ, ꯇꯥꯡꯈꯨꯜ ꯑꯣꯏꯒꯦꯔꯥ, ꯏꯚꯟ ꯀꯨꯀꯤ ꯑꯣꯏꯔꯝꯃꯁꯨ ꯂꯨꯆꯤꯡꯕ ꯍꯩꯔꯗꯤ ꯐꯖꯔꯛꯄꯅꯦ꯫ ꯑꯗꯨꯕꯨ ꯂꯨꯆꯤꯡꯕꯁꯤ ꯈꯤꯇꯪ ꯍꯩꯕ ꯋꯥꯠꯄ ꯃꯥꯜꯂꯦ, ꯂꯥꯏꯔꯤꯛ ꯂꯥꯏꯁꯨ ꯍꯩꯕ ꯌꯥꯝ ꯌꯥꯝꯃꯟꯗꯅ꯫ ꯑꯗꯨꯅꯤꯅ ꯂꯥꯏꯔꯤꯛ ꯂꯥꯏꯁꯨ ꯍꯩꯕꯁꯦ, ꯂꯥꯏꯔꯤꯛꯁꯨ ꯍꯩꯒꯗꯧꯕꯅꯦ, ꯑꯗꯨꯗꯒꯤ ꯂꯥꯏꯁꯨꯁꯨ ꯍꯩꯒꯗꯧꯕꯅꯦ꯫ ꯑꯗꯨ ꯍꯥꯏꯔꯒ ꯅꯣꯏ ꯑꯁꯦꯡꯕꯒꯤ ꯑꯩꯈꯣꯏꯒꯤ CSO ꯃꯌꯥꯝꯁꯦ ꯉꯁꯤꯗꯤ ꯐꯥꯎꯟꯗꯦꯁꯟ ꯗꯦꯅꯤꯅ, ꯉꯁꯤꯗꯤ CSO ꯑꯃ ꯅꯧꯅ ꯂꯤꯡꯈꯠꯂꯛꯄ ꯅꯨꯃꯤꯠ ꯑꯣꯏꯕꯅꯤꯅ CSOꯒꯤ ꯑꯣꯏꯅ ꯃꯔꯝꯗ ꯍꯥꯏꯕꯅꯤꯀꯣ꯫ ꯑꯗꯨꯒ ꯊꯥꯒꯠꯄꯤꯌꯣ꯫ ꯑꯩꯅ ꯈꯣꯡ ꯁꯨꯃꯥꯏꯅ ꯊꯥꯡꯕꯁꯦ ꯊꯤꯔꯁꯨꯅꯦ, "ꯑꯣ, ꯏꯆꯟꯅꯨꯄꯤ" ꯅꯠꯇ꯭ꯔꯒ "ꯏꯆꯦ, ꯅꯪꯒꯤ ꯈꯣꯡ ꯊꯥꯡꯕꯗꯨ ꯐꯖꯩ, ꯐꯖꯩ" ꯍꯥꯏꯔꯗꯤ ꯑꯩꯅ ꯑꯩꯒꯤ ꯑꯁꯣꯏꯕꯁꯤ ꯎꯕꯅꯦ꯫ "ꯑꯣ, ꯃꯣꯏꯁꯦ ꯑꯩ ꯏꯀꯥꯏꯒꯅꯤ ꯈꯜꯂꯒ ꯍꯥꯏꯕꯅꯤꯀꯣ" ꯍꯥꯏꯅ ꯈꯜꯂꯒ ꯑꯩꯒꯤ ꯈꯣꯡꯊꯥꯡꯁꯤꯁꯨ ꯑꯩ ꯁꯦꯝꯒꯅꯦꯕ꯫ ꯑꯗꯨ ꯅꯠꯇꯕꯤꯅ ꯈꯣꯡꯊꯥꯡ ꯁꯣꯏꯔꯦꯅ ꯍꯥꯟꯅ ꯚꯤꯗꯤꯑꯣ ꯊꯥꯒꯠꯂꯛꯑꯅꯤ, "ꯃꯥꯏ ꯈꯣꯡꯗ ꯌꯦꯡꯉꯣ" ꯍꯥꯏꯅ꯫ ꯑꯗꯨ ꯑꯣꯏꯗꯤ ꯉꯁꯥꯏꯒꯤ ꯁꯣꯏꯕꯗꯣ ꯍꯦꯟꯅ ꯁꯣꯏꯅꯤꯡꯉꯛꯑꯅꯤ ꯑꯩꯁꯨ꯫ ꯊꯥꯒꯠꯄꯤꯌꯣ꯫ ꯏꯁꯣꯔꯁꯨ ꯊꯥꯒꯠꯄ ꯄꯥꯝꯃꯤ꯫ ꯑꯩꯈꯣꯏ ꯃꯤꯑꯣꯏꯕꯅꯦ, ꯑꯩꯈꯣꯏ ꯀꯔꯤꯒꯤ ꯊꯥꯒꯠꯄꯗ ꯍꯔꯥꯎꯔꯣꯏ? ꯊꯥꯒꯠꯂꯣ, ꯃꯤ ꯈꯨꯗꯤꯡꯃꯛ ꯊꯥꯒꯠꯄꯤꯌꯣ꯫ ꯁꯤ ꯍꯥꯏꯔꯒ ꯑꯩꯅ ꯍꯥꯏꯈꯤꯕꯗ, ꯉꯥꯡꯈꯤꯕꯗ ꯑꯁꯣꯏꯕ, ꯑꯋꯥꯠꯄ ꯂꯩꯔꯁꯨ, ꯑꯩꯈꯣꯏ ꯄꯨꯝꯅꯃꯛꯄꯨ ꯁꯦꯝꯕꯤꯕ, ꯀꯟꯕꯤꯕ ꯃꯄꯨꯒꯤ ꯃꯃꯤꯡꯗ ꯅꯣꯏ ꯃꯌꯥꯝꯅ ꯉꯥꯛꯄꯤꯒꯅꯤ ꯍꯥꯏꯅ ꯊꯥꯖꯩꯌꯦ꯫ ꯁꯤ ꯍꯥꯏꯔꯒ ꯂꯣꯏꯁꯤꯟꯖꯔꯒꯦꯀꯣ꯫ Thank you.